my
手Maram nagalamil maday malamil tulin kun kuma pwede lamdam ni pani mamuma sing Hapali mi mai bi ma sing hoyum mani makaharang madhoy laina karak bandhau kumai laina sanana Kurung manung haugi badang asing dhana kurung sing mangani surang leto Masina yu yendangan manadairim pwede say chagmawangan ting dhaban palim bandhawan ibu inung baya kay jaramge Singi lay rang gum na lay rang lay shan magdan tam lag po Singu magi masing mangan uri dago Dai mga thawai pan magkayan mapu magi ming thaibu kanini hai na suna hui Tampang the singi lay rangi lay shatam bagum na tamlam Sing magi masing mangan bangla mo na pumbi sing la kaya na kurung awang mo na lay na jagoy siya sing mapaw sunarang Pwede na may kay maring ang liman hangjing ne marjing ne wang rin ne kauruni Sing magi marang kay magdumuli Pumbing sila kaya na inubaya kay naragpo Sila mga marun muna dahil pwede say sagbawang ting haba na wang lini kumamatang say dharam gipoy mao Ado na di palimi mga ipiyama Puro numidangan mamana hanaway tumbalam di langil kaday way dano nung pugching haipang malam damdan Nung sing haipang malamdam madudi sing kanagi masay gono mara thamay han manung pungway nang atun bibudhaw marjing manapan bhari balamdam
归了能都，新郎跟那内弄不呀给不弄，新郎咕噜命令么的海里了高，我通通一下的可能为弄么弄大王府的，可有弄比么水不？那卡里么不能水，那卡里么不能水。我通过一些拉玛那夏天碰比么疼得多，我那我口我疼那我头烫进的泪不冷的我了都呢。啊，新拉玛的弄么动动没的那哭么都，新拉玛的空间大的那。mai cây mà đi mà quỳ nung mà yang cây na nó phá那大雁飞
ꯃꯐꯝꯅ ꯁꯤꯀꯨꯕꯨ ꯀꯨꯔꯨꯡꯅ ꯄꯂꯤꯃꯤ ꯃꯥꯅ ꯍꯔꯥꯎ ꯃꯊꯣꯏ ꯀꯥꯔꯛꯄ ꯊꯧꯗꯣꯛ ꯀꯨꯝꯍꯩ ꯁꯥꯟꯅꯔꯛꯄ ꯉꯁꯤꯒ ꯙꯥꯅ ꯀꯣꯔꯧꯁꯤꯡ ꯃꯉꯥꯅꯤ ꯁꯨꯔꯛꯄ ꯑꯌꯨꯛ ꯌꯦꯟꯗꯥ ꯉꯟꯕ ꯄꯂꯦꯝ ꯄꯟꯊꯧ ꯑꯅꯤꯗꯤ ꯈꯣꯔꯦꯜ ꯃꯤꯀꯞ ꯊꯣꯛꯇꯅ ꯆꯤꯟꯐꯧ ꯃꯥꯏꯀꯦꯡꯒꯤ ꯁꯃꯨ ꯃꯩꯗꯥꯗꯅ ꯏꯕꯨꯡꯉꯥ ꯄꯥꯔꯤ ꯃꯃꯣꯡ ꯀꯌꯥꯒ ꯍꯩꯔꯥꯡ ꯂꯩꯕ ꯆꯤꯟꯊꯝꯂꯒꯤ ꯂꯩꯔꯥꯡ ꯂꯩꯕ ꯂꯩꯁꯤꯜꯂꯒꯤꯗꯅ ꯁꯅꯥ ꯇꯥꯡꯕ ꯊꯛꯇ ꯌꯦꯟ ꯀꯧꯏꯒ ꯄꯥꯔꯤ ꯃꯃꯣꯡ ꯃꯁꯨ ꯃꯆꯥ ꯁꯦꯡꯕꯨ ꯁꯤꯀꯣꯟꯗꯅ ꯅꯥꯎꯀꯣꯟꯗꯅ ꯁꯅꯥ ꯐꯝꯕꯥꯜ ꯂꯥꯡꯈꯔꯦ ꯂꯨꯄꯥ ꯐꯝꯕꯥꯜ ꯂꯥꯡꯈꯔꯦ ꯑꯁꯨꯝꯅ ꯄꯂꯦꯝ ꯄꯟꯊꯧ ꯑꯅꯤꯅ ꯁꯅꯥ ꯐꯝꯕꯥꯜ ꯂꯨꯄꯥ ꯐꯝꯕꯥꯜ ꯂꯥꯡꯗꯅ ꯄꯥꯔꯤ ꯃꯃꯣꯡ ꯃꯁꯨ ꯃꯆꯥ ꯁꯦꯡꯕꯨ ꯁꯤꯀꯣꯟꯗ ꯅꯥꯎꯀꯣꯟꯅ ꯄꯥꯜꯂꯛꯄ ꯃꯇꯝ 시기 마카다보다디 공시 농릴 공자다 빨리니 마나 말렘 봉금드는 따이방 고마이 샤나는 키버기 와리 나다임 꼬리 세작봉 왕음 띵다버는 꼬롱농 띠니면 고딩기 와리기 땅강 나이는 빨리니 더글 성자란 방아랑 담담보 와리 땅강 어두기 마카마시 공무 꼬롱농 싱우 더글 방정기 Bhanga
कायनगदब नते पान थोइबी नोंपोक कौबै हांगसिना ताइबंग हक्सांगी मसंगी पान थोइबी कौबैना हांगसिना थवाइगी मसंगी काइदौनुंगा थवाइगा हक्सांगा लामनबा यारोइ थवाइगा हक्सांगा लामनबा पुरुंगा ताइबंगना सिबा हाइबदा ओइनारिगनि मापु मागे कुमै लोइदना थवाइगा हक्सांगा काइनबा याबा नते करिगी थमोइ अदु सोन्धरिबनो नोंपोक कौबै हांना पान थोइबी नंगिदमक्ता लेपि हाइदना पलेमी माबु इबुंगा सिंगना येंगेरगा चिंगु नोंपोंगा पानबना नाउथेमिये हंदक सिंगु नोंपोंगा पानबना पलेमी मा पान थोइबीदा लोइदाम थाबुम अहुम उनगुम सेदना हाइदिबसे तुंगदा थोलकदबा वारी लिखुल खुदिंगमक सिंगु नोंपोंग महाक्ति खंगी करी हाइना खंगीबा नानो वारी अमा लैखी करंबा वारीनो आइबुंगा अवांग कौब्रु लोइबी सिंगजोन पोगा सिदा पलेमी मा पान थोइबीना मबुंगो नोंपोंग निंगथौसिगी वाखलदा ngaurदुना चागनी थक्कनी कावमा खैबुंगा वाखलसी उंगदना लैरिंगैगी मतम मदुदा सिंगु नोंपोंगा पानबनै बुंगा पान थोइबी माबु खंगलगियदना पांबा कैरिन ओंदना ngंगदना पाइसलकपा मतम पलेमी मा पान थोइबीना सावरदुना पांबा कैरिन माबु इबुंगा फारेरगा पांबा कैरिन मागी मथगदुदा तोंगदना पांबा कैरिन माबु कोरुंग सुना थौखिबना मरम ओइरगा सिंगु नोंपोंगना वोना पांबा कैरिन मागी मथगदा पान थोइबी माना फंगलुबनिना सिंगु नोंपोंगा पानबनै बेमा नंगसी नोंपोगई थगदा फंगलेरगा कोरुंग सुना पांबा कैरिन थौखिबना मरम ओइरगा नंगा आइगदी सेनगदौरेदो लापनगदौरेदो अदुमनि ओइरगा वांगलेल मतम खर सेनरगसु काइनरगसु अमुंग हना नंगा आइगे नुंसी वाइ थौनदना तुबा वबा काइदना पानमिना सेदना सिंगु नोंपोंगा पानबना सुना थंबिरंबा असिना मरम ओइरगा इबुंगो सिंगु नोंपोंगते खंगी हंतई मा पान थोइबीगा लोइदाम थाबुंग अहुम लामनगदौरिबसे सोइदनमकि इबुंगो ताइबंग कुमै हौरगनि आइबसि असुम तौदना सिंगु नोंपोंग पान थोइबीयनि हाइरिबा कोरौं नुमिन अदुदगी इबुंगो सेनखि काइनखि
ꯅꯨꯡꯁꯤꯕ ꯍꯥꯏ ꯍꯥꯏ ꯃꯇꯝ ꯀꯨꯏꯅ ꯎꯅꯔꯨꯗ꯭ꯔꯕ ꯏꯇꯥꯎꯅꯤꯅ ꯏꯇꯥꯎ ꯏꯕꯨꯡꯉꯣ ꯆꯍꯤ 50 ꯌꯥꯝꯂꯦꯗ ꯏꯇꯥꯎꯒꯤ ꯁꯦꯔꯧ ꯁꯛꯇꯝ ꯎꯈꯤꯗꯕ 이타 타드나 이캉캉ꯧ드나 것이야 루왕의 이가이팜들 락바디 거리는 턱을 성저더니야 랭신비로 오이드니 붕어 따람 꼭실리 루왕ning 턱부시바 마띵마야이 샤오머닝 턱원이니 비샴빙링이되기 반더우머룸 사나락바나 이붕어 것이디 레빵아몽기닝 더우이나리 아니마 키드라보다 가야를 타고 시는 욱싱어리바 랭글랭글 저제 꼬나도 이붕하 따 이붕하 먹어마시다 파블시 가야를 누가이 크방시 꼬부 꼬롱롱이 따오는 이 생롱 삭담 우보다 이단 하 아니 먹어시는 이붕하 방금 싸나 판나래 마나이 버설 가야를 싸나 당나바 하이랑아 토이벌레랑아 토이베 이붕하 나이 싱어루바 뿌나 먹어시 부도월락가나 뿌르마 나이 신마부타 Hi.
마법 꼭투이
说，哈那跟退你的。大王也没因为
那卡嘛下个没用的那去。
ꯇꯧꯅꯕ ꯉꯁꯤꯕꯨ ꯀꯧꯈꯠꯂꯗꯅ ꯀꯅꯥꯒꯤ ꯑꯁꯤꯟ-ꯑꯔꯥꯡ ꯍꯩꯕꯅ ꯏꯕꯨꯡꯉꯣ ꯁꯤꯟꯕꯤ ꯂꯥꯡꯕꯤꯗꯅ ꯀꯅꯥꯅ ꯍꯩꯔꯥꯡ ꯄꯨꯡꯉꯝꯕꯅ ꯍꯩꯔꯥꯡ ꯄꯨꯔꯛꯇꯅ ꯂꯩꯔꯥꯡ ꯄꯨꯡꯉꯝꯕꯅ ꯂꯩꯔꯥꯡ ꯄꯨꯔꯛꯇꯅ ꯏꯕꯨꯡꯉꯣ ꯍꯩꯒ ꯂꯩꯒ ꯆꯥꯏꯗꯅ ꯈꯥꯕ ꯃꯥꯒ ꯄꯂꯦꯝ ꯏꯃꯥ ꯄꯥꯟꯊꯣꯏꯕꯤꯒ खाब चौचोंबगी मपारी तरंग कोइनु शांग मरा लुहोंगनबगीदमग सेम साब पुनमग लोइखरसनो असमना सुम हौखिबने इबुंगो पुरौना नारल वाइरंगलब मतमददि कमई निंथौ मपारी खतरंग कोइनु शासु लुवांग मागी मगाई भम पांगलंगतना पलेम इमा पांथोइबिगा मरा लुहोंगतम घरे
시부 가를 수입자 마시리 뭐 가게 가보기 탐모에 시도 왕것이 항리 아리에도 망아니 꼬룩 시부 망아니 디 잉바다니 드니 봉아 가보 또 믿는 레이네 따라 삭샤리 발리미 마수 따라 갈람바니 따라 삭샤 공마마니 등 사드라버디 마시리 까나로이 아이슈 따라 사공 아마 아니 등디 샤기 드나 발리미 마수 따라 사가도 고다리라 गई बुंगा मधुन तरा साग शिष्या बहुरक मदा पलेमी मांगी खुशादगी नान धगिरना तरा साग मरुम मालिम ले माई थग ताखी मधुनी बुंगा पलेमी मान तरा साग शाब मतमदा पलेमी मांगी शबु खुशादगी बुंगा तरा साग मरुम नान धगी बदा मालिम ले ये शिदा ngam
ꯄꯣꯡꯉꯩ ꯃꯣ ꯄꯜꯂꯤꯅꯤ ꯃꯥꯒꯤ ꯃꯐꯝꯗ ꯁꯅꯥ ꯈꯨꯗꯣꯞ ꯌꯥꯏꯑꯣꯏꯕ ꯄꯤꯔꯛꯄ ꯀꯅꯥꯒꯤ ꯃꯐꯝꯗ ꯄꯤꯔꯛꯏ ꯇꯨꯔꯦꯟ ꯂꯥꯏꯁꯦ ꯃꯔꯨ ꯑꯆꯧꯕꯗ ꯏꯕꯨꯡꯉꯣ ꯊꯋꯥꯏ ꯌꯥꯎꯗ꯭ꯔꯕ ꯍꯛꯆꯥꯡ ꯑꯃ ꯑꯣꯏꯅ ꯇꯥꯎꯍꯜꯂꯒꯦꯅꯒ ꯃꯗꯨꯒꯤ ꯈꯨꯅꯤꯡꯊꯧ ꯑꯗꯨꯗ ꯁꯅꯥ ꯈꯨꯗꯣꯞ ꯃꯥꯕꯨ ꯁꯤꯗꯨꯅ ꯂꯥꯛꯈꯤꯕꯅꯤ ꯑꯍꯤꯡ ꯑꯗꯨꯗ ꯏꯕꯨꯡꯉꯣ ꯅꯣꯡꯉꯥꯜꯂꯝꯗꯥꯏꯒꯤ ꯃꯇꯝ ꯑꯗꯨꯗ ꯀ꯭ꯋꯥꯛ ꯃꯥꯅ ꯈꯣꯡꯂꯛꯄ ꯄꯥꯟꯊꯣꯏꯕꯤ ꯏꯃꯥꯅ ꯇꯥꯔꯗꯅ ꯍꯥꯏ ꯍꯥꯏ ꯀꯔꯝ ꯅꯣꯏꯗꯅ ꯇꯨꯝꯂꯝꯕꯗꯒꯤ ꯚꯣꯛ ꯂꯥꯎꯅ ꯍꯧꯒꯠꯂꯦꯔꯒ ꯄꯂꯦꯝ ꯏꯃꯥ ꯏꯕꯦꯝꯃ ꯈꯥꯕꯒꯤ ꯁꯅꯥ ꯊꯧꯖꯥꯎ ꯑꯆꯧꯕ ꯊꯣꯡꯒꯤ ꯅꯥꯇꯩ ꯀꯥꯡꯗꯅ ꯇꯨꯔꯦꯟ ꯂꯥꯏꯖ ꯑꯆꯧꯕ ꯃꯔꯨ ꯇꯥꯅ ꯁꯅꯥ ꯈꯨꯗꯣꯞ ꯌꯥꯏꯑꯣꯏꯕ ꯃꯥꯕꯨ ꯂꯧꯕ ꯂꯥꯛꯂꯤ ꯏꯃꯥꯅ ꯁꯣꯝꯗꯅ ꯀꯝꯗꯧꯔꯤ ꯈꯥꯕ ꯅꯤꯡꯊꯧ ꯑꯄꯪꯕꯗꯤ ꯅꯠꯇꯕꯅꯤꯅ ꯎꯔꯧꯁꯤꯡꯕꯨ ꯃꯉꯥꯅꯤ ꯄꯂꯦꯝ ꯏꯃꯥ ꯄꯥꯟꯊꯣꯏꯕꯤꯅ ꯑꯅꯤꯃꯛ ꯄꯥꯝꯕ ꯇꯧꯕꯗ ꯈꯥꯕ ꯃꯥꯅ ꯀꯔꯤꯁꯨ ꯍꯥꯏꯔꯣꯏꯗꯅ ꯏꯕꯨꯡꯉꯣ ꯁꯔꯤ ꯄꯟꯗꯣ ꯂꯣꯡꯈ꯭ꯔꯕꯁꯨ ꯎꯔꯧꯁꯤꯡꯕꯨ ꯃꯉꯥꯅꯤ ꯑꯁꯤꯗ ꯅꯤꯉꯣꯜ ꯃꯥꯅ ꯀꯔꯤꯅꯣ ꯇꯧꯒꯗꯧꯔꯤꯕ ꯍꯥꯏꯗꯅ ꯃꯅꯥꯏ ꯃꯁꯜ ꯄꯨꯝꯅꯃꯛ ꯑꯁꯤꯒ ꯋꯥꯇꯥꯅꯔꯦꯔꯒ ꯄꯥꯟꯊꯣꯏꯕꯤꯒꯤ ꯈꯣꯡꯊꯥꯡ ꯈꯨꯗꯤꯡꯃꯛ ꯏꯕꯨꯡꯉꯣ ꯌꯦꯡꯁꯤꯟꯅꯅꯕꯒꯤꯗꯃꯛ ꯁꯦꯝ ꯁꯥꯈ꯭ꯔꯕꯅꯤꯗꯣ ꯄꯂꯦꯝ ꯏꯃꯥ ꯄꯥꯟꯊꯣꯏꯕꯤꯅ ꯏꯕꯨꯡꯉꯣ ꯑꯌꯨꯛ ꯌꯦꯟꯗꯥꯡꯉꯟꯕ ꯇꯨꯔꯦꯟ ꯂꯥꯏꯖ ꯑꯆꯧꯕꯗ ꯏꯕꯨꯡꯉꯣ ꯁꯅꯥ ꯈꯨꯗꯣꯞ ꯌꯥꯏꯑꯣꯏꯕ ꯂꯧꯕ ꯂꯥꯛꯄ ꯃꯇꯝ ꯑꯗꯨꯗ ꯈꯥꯕ ꯃꯥꯒꯤ ꯃꯅꯥꯏ ꯃꯁꯜ ꯑꯣꯏꯕꯤ ꯅꯨꯄꯤ ꯑꯅꯤ ꯑꯍꯨꯝꯅ ꯏꯕꯨꯡꯉꯣ ꯈꯨꯠꯇ ꯄꯣꯂꯥꯡ ꯄꯥꯏꯗꯅ ꯑꯌꯨꯛ ꯌꯦꯟꯗꯥꯡꯉꯟꯕ ꯂꯥꯏꯖ ꯏꯁꯤꯡ ꯁꯣꯛꯄ ꯁꯥꯗꯅ ꯂꯥꯞꯇꯛꯅ ꯄꯥꯟꯊꯣꯏꯕꯤ ꯃꯥꯒꯤ ꯏꯕꯨꯡꯉꯣ ꯇꯨꯡꯗꯩꯅꯩꯌꯦ ꯇꯨꯔꯦꯟ ꯂꯥꯏꯖ ꯃꯄꯥꯟ ꯌꯧꯔꯕꯗꯗꯤ ꯃꯥꯅ ꯀꯣꯏꯅ ꯂꯩꯅ ꯌꯦꯡꯉꯛꯄ ꯃꯇꯝꯗ ꯏꯕꯨꯡꯉꯣ ꯊꯋꯥꯏ ꯌꯥꯎꯗ꯭ꯔꯕ ꯅꯃꯨ ꯃꯤꯒꯤ ꯍꯛꯆꯥꯡ ꯑꯃ ꯏꯁꯤꯡꯗ ꯇꯥꯎꯔꯛꯄꯗ ꯎꯔꯦ ꯍꯛꯆꯥꯡ ꯑꯁꯤꯅ ꯁꯣꯏꯗꯅꯃꯛꯀꯤ ꯑꯩꯒꯤ ꯏꯕꯨꯡꯉꯣꯅ ꯁꯤꯔꯛꯄ ꯁꯅꯥ ꯈꯨꯗꯣꯞ ꯑꯗꯨ ꯌꯥꯎꯔꯝꯂꯒꯅꯤ ꯈꯟꯗꯅ ꯏꯕꯨꯡꯉꯣ ꯇꯨꯔꯦꯟ ꯂꯥꯏꯖ ꯑꯆꯧꯕꯗ ꯏꯃꯥꯅ ꯆꯨꯝꯊꯗꯅ ꯁꯤꯕ ꯃꯤ ꯑꯗꯨꯒꯤ ꯏꯕꯨꯡꯉꯣ ꯃꯅꯥꯛ ꯇꯥꯅ ꯆꯪꯉꯤ ꯍꯦꯔꯒ ꯁꯅꯥ ꯈꯨꯗꯣꯞ ꯌꯥꯏꯑꯣꯏꯕ ꯃꯥꯕꯨ ꯂꯧꯊꯣꯛꯀꯦ ꯍꯣꯠꯅꯕ ꯃꯇꯝ ꯑꯗꯨꯗ ꯏꯕꯨꯡꯉꯣ ꯁꯅꯥ ꯈꯨꯗꯣꯞ ꯌꯥꯏꯑꯣꯏꯕ ꯃꯥꯕꯨ ꯂꯧꯊꯣꯛꯄ ꯌꯥꯗ꯭ꯔꯗꯅ ꯄꯂꯦꯝ ꯏꯃꯥꯒꯤ ꯏꯕꯨꯡꯉꯣ ꯊꯧꯔꯕ ꯌꯥꯇꯣꯜ ꯑꯅꯤ ꯑꯗꯨꯅ ꯑꯗꯨꯒꯨꯝꯂꯕ ꯁꯤꯕ ꯍꯛꯆꯥꯡ ꯑꯗꯨꯒꯤ ꯈꯨꯅꯤꯡꯊꯧ ꯑꯗꯨꯕꯨ ꯁꯤꯈꯥꯏꯔꯤꯔꯒ ꯁꯅꯥ ꯈꯨꯗꯣꯞ ꯑꯗꯨ ꯂꯧꯊꯣꯛꯈꯤꯕ ꯃꯗꯨꯅ ꯏꯕꯨꯡꯉꯣ ꯄꯥꯟꯊꯣꯏꯕꯤ ꯏꯃꯥꯕꯨ ꯁꯦꯟꯅꯔꯤꯕ ꯅꯨꯄꯤ ꯑꯅꯤ ꯑꯍꯨꯝ ꯑꯗꯨ ꯎꯍꯧꯔꯤ ꯍꯥꯏ ꯍꯥꯏ ꯀꯔꯝꯅ ꯑꯩꯈꯣꯏ ꯄꯔꯞ ꯄꯔꯞ ꯆꯠꯂꯦꯔꯒ ꯈꯥꯕ ꯅꯤꯡꯊꯧꯗ ꯇꯝꯍꯧꯗꯕ ꯌꯥꯗꯦ ꯄꯥꯟꯊꯣꯏꯕꯤ ꯍꯥꯏꯕꯁꯤꯗꯤ ꯍꯤꯡꯁꯥꯕꯤꯅꯤꯗꯅ ꯏꯕꯨꯡꯉꯣ ꯅꯨꯄꯤ ꯑꯍꯨꯝ ꯑꯁꯤꯅ ꯈꯟꯅꯩꯌꯦ ꯃꯗꯨꯅ ꯏꯕꯨꯡꯉꯣ ꯅꯨꯄꯤ ꯑꯍꯨꯝ ꯑꯁꯤꯅ ꯄꯔꯞ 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 ꯀꯥꯔꯛꯇꯅ ꯈꯥꯕ ꯅꯤꯡꯊꯧ ꯃꯥꯕꯨ ꯈꯨꯔꯨꯝꯂꯦꯔꯒ ꯏꯕꯨꯡꯉꯣ ꯀꯪꯂꯩ ꯄꯤꯕ ꯀꯪꯂꯩ ꯄꯤꯕꯥꯔꯦ ꯈꯥꯕ ꯅꯪꯒꯤ ꯅꯃꯣ ꯑꯣꯏꯔꯤꯕꯤ ꯄꯥꯟꯊꯣꯏꯕꯤ ꯇꯥꯏꯕꯪ ꯃꯤ ꯅꯠꯇꯦ ꯃꯥꯗꯤ ꯍꯤꯡꯁꯥꯕꯤꯅꯤ ꯏꯕꯨꯡꯉꯣ ꯇꯨꯔꯦꯟꯗ ꯇꯥꯎꯔꯛꯄ ꯅꯃꯣ ꯍꯛꯆꯥꯡ ꯑꯁꯤꯕꯨ ꯏꯕꯨꯡꯉꯣ ꯂꯣꯛꯇꯨꯅ ꯆꯥꯍꯧꯔꯦꯗꯅ ꯄꯥꯎꯗꯝꯂꯤ ꯃꯇꯥꯡ ꯑꯗꯨꯗ ꯍꯥꯏ ꯍꯥꯏ ꯈꯥꯕ ꯀꯔꯤꯅꯣ ꯅꯣꯏꯅ ꯍꯥꯏꯔꯤꯕꯗꯣ ꯑꯁꯦꯡꯕꯅꯤ ꯅꯤꯡꯊꯧ ꯑꯩꯈꯣꯏꯒꯤ ꯏꯃꯤꯠꯃꯛꯅ ꯎꯍꯧꯔꯕꯅꯤꯗꯅ ꯏꯕꯨꯡꯉꯣ ꯍꯦꯛ ꯄꯥꯎꯗꯝꯂꯤ ꯁꯣꯏꯗ꯭ꯔꯦ ꯀꯣ ꯈꯥꯕ ꯁꯣꯏꯗ꯭ꯔꯦ ꯅꯤꯡꯊꯧ ꯈꯥꯕ ꯏꯕꯨꯡꯉꯣ ꯀꯔꯝꯅꯣ ꯍꯟꯗꯛ ꯇꯧꯔꯤꯕ ꯃꯑꯣꯡ ꯑꯁꯤꯕꯣ ꯈꯔ ꯐꯒꯗ꯭ꯔꯩꯗꯅ ꯄꯥꯟꯊꯣꯏꯕꯤ ꯃꯥꯕꯨ ꯏꯃꯧ ꯑꯣꯏꯔꯕꯗꯤ ꯑꯩꯒꯤ ꯄꯥꯔꯤ ꯏꯕꯨꯡꯉꯣ ꯇꯔꯪ ꯈꯣꯏꯅꯨ ꯆꯥꯒꯦ ꯌꯥꯏꯕꯤ ꯊꯋꯥꯏ ꯃꯥꯡꯅꯕ ꯑꯣꯏꯔꯕ꯭ꯔꯥ ꯅꯠꯇꯔꯦꯗꯅ ꯂꯨꯋꯥꯡ ꯅꯤꯡꯊꯧ ꯃꯥꯒ ꯈꯥꯕ ꯑꯩꯒ ꯄꯤꯁꯛ ꯄꯤꯛꯂꯤꯉꯩꯗꯒꯤ ꯇꯤꯟꯅꯔꯛꯄ ꯃꯔꯨ ꯑꯣꯏꯕꯅ ꯏꯕꯨꯡꯉꯣ ꯑꯩꯒꯤ ꯏꯄꯥꯔꯤꯅꯤ ꯈꯪꯕꯗꯨꯅ ꯍꯌꯦꯡ ꯆꯥꯅꯤꯡꯉꯛꯄ ꯃꯇꯝꯗ ꯆꯥꯊꯣꯛꯎꯔꯒ ꯋꯥꯌꯥꯝꯅꯔꯛꯀꯅꯤꯗꯅ ꯈꯪꯕꯒꯤ ꯀꯣꯔꯧꯁꯤꯡꯕꯨ ꯃꯉꯥꯅꯤ ꯁꯤꯕꯨ ꯑꯩꯒꯤ ꯄꯥꯔꯤꯒ ꯂꯩꯃꯤꯟꯅꯔꯣꯏ ꯍꯥꯏꯕ ꯑꯣꯏꯕꯖꯥꯠꯂ ꯑꯩ ꯑꯣꯟꯊꯣꯛꯅ ꯆꯤꯡꯅꯔꯦꯗ ꯀꯔꯤꯅꯣꯅꯦ ꯇꯨꯔꯦꯟꯗ ꯇꯥꯎꯔꯛꯄ ꯃꯤ ꯑꯁꯤꯕꯕꯨ ꯂꯣꯛꯇꯅ ꯆꯥꯍꯧꯏ ꯍꯥꯏꯔꯤꯕ ꯋꯥ ꯑꯁꯤꯕꯨ ꯑꯣꯏꯗꯅ ꯏꯕꯨꯡꯉꯣ ꯈꯥꯕꯁꯤꯅ ꯃꯀꯣꯛ ꯄꯥꯏꯗꯅ ꯂꯩꯔꯤꯉꯩ ꯄꯥꯟꯊꯣꯏꯕꯤ ꯄꯔꯞ ꯄꯔꯞ ꯂꯥꯛꯏ ꯈꯥꯕꯅ ꯄꯥꯟꯊꯣꯏꯕꯤꯕꯨ ꯌꯦꯡꯉꯦꯔꯒ ꯏꯃꯧ ꯏꯕꯦꯝꯃ ꯑꯌꯨꯛ ꯌꯦꯟꯗꯥꯡꯉꯟꯕꯗꯤ ꯏꯃꯧꯗꯤ ꯀꯔꯤ ꯂꯝꯄꯥꯛ ꯍꯦꯛ ꯍꯥꯏꯔꯛꯄ ꯃꯇꯝꯗ ꯄꯥꯟꯊꯣꯏꯕꯤ ꯃꯥꯅ ꯃꯣꯃꯣꯟ ꯂꯣꯏꯔꯒ ꯏꯕꯨꯡꯉꯣ ꯅꯃꯧ ꯍꯣꯏꯗꯤ ꯇꯨꯔꯦꯟ ꯂꯥꯏꯖ ꯑꯆꯧꯕꯗ ꯂꯥꯏꯖ ꯄꯥ ꯂꯥꯡꯉꯨꯕꯅꯦ ꯍꯦꯛ ꯍꯥꯏꯔꯛꯄꯗꯨꯗ ꯈꯥꯕ ꯋꯥ ꯃꯈꯥ ꯇꯥꯕ ꯉꯝꯗꯦ ꯍꯣ ꯍꯣ
一
换退你不离你妈也妈，我们这一生可为有心力。
Hãy subscribe cho kênh Ghiền Mì Gõ để không bỏ lỡ những video hấp dẫn